Central Jail is 102 570089. Gate to the gate, Makung Launa Launa, Tangduna Turakliba, Nupaduda, Midinga Thamsi. Sapamdo, a home mayamna pictale. Masam the so, Queen a kaklu the bagi, Isang Sang Uwe. Sangi Haidunaso, Pakta Badi Dode. Black color gilliba, leather jacketo, semna. Gate to gi, Mapanda Thoraklaga. Manang for the Ladiba, Dukana to the Chankri. Queen is so draba, Jurupto, Majay Maloduna, lighter to Loktoga, Jamkatuna, Majay Matai. Makutuna, Lumanga Taragliba, Samdo, Hafir Hagali, Aduga, Mamituna, Atiama Taktuda, Mamit Gupta, Ngagi and Dunali, Soram Tang Hundui, Aduga, Machinda Tamasori. Sigi Mahose, Aina Chay Marie Pangana Lilini. Okay, pass day, pass on a likido. Let it be as a pass. Aina Jose focused on Turisina, present and future. But I pass today, my exing at Hamlamkini. Machinda Penda Wahi Sonbani. Me and Isuna Tanaba, Haiki Wahinati. Pass I Vasida, Luina Yaukri. Magi Punsi, Tankayamadi, pass to the Hogot Pangam the Natu Krabani. Hogolat Nabuhonabada, Makuk Taratana, Kanta the Bayari. Makud Anido, Lily with Jacket to gi, Pocket to Humduna, Nahak to Min Leblingi. Main road to the gi. Gari Matang Matang, Uchilapuna, Yahingi Mamangbuda, Paring Linduna Kamari. Aduga, Nupamacha, Nongsani Nacharaso, Lemaroidaba, Masai Papa, Nupamacha, Mangataru, Gari Edudegi, Matang Matang Kumtaraklaga, Yahinda, Momonoklaga. Dahen Siaraga, Velena, Yahinbo, Lingjumduda, I fit thing with the quali. Kanakana Lino. Lakam of the outer dahen. Edi, Ikaine. Just long. Yahen, Liliba, leather jacket to Loktoga, Belen the Vicky. Aduga, Maya Itang Tangalaiba, Gari Dugi, Manning sit to the Kakat Crane. Kilometer Tarumuk Jalaga, Yahen Magi Yumgi, gate to the Gari the 1000 Mahordi. Apok Mamana, Samangda, Makuta, Kabar Jemaga, Makit Kapaidana, Mapira Tangna Lerambadubada, Yahindo, Gari Dugi Tongdo, Hangdoketoramado Chaplipi. Adonu Aitana, Mamada Ying, Aduga Masado, Pataraga, Gari Dugi Kumtaraki. Mamana made Oktana, Jakliba Medido, Makona Landana, Yahin Yumanung the Jangringai, Mamabo, Amtang Sinakawi. Ima. Ngasaidagi Hazanduna Leramba, Mapido, Machagi Ima Hyper Wahiduna, Kazalamba, Pigi Sambala do Tugaikri. Mapi Sinta, Machana Babu Kondana, Lizido, Pian and Kabli. Ichakis is a payar residagidi. Imane, Dang later with the Ngauri hen. Matung the ne, Imanang Muktado Labangam it hazardry. Yahinso, Mamma Mutang Konsan Biraga Timjan Biri. Chalarima, Matung Yumsiso. Imasiso, Tatogam the Challery. Lizana, Machaku Manam Amutang Nambiraga, Imung the Jangminaraki. Machana Pam Jazakiba, and Sang Matel Luquaido, Honabiraga, Yahinbo, Jack Pizatogli. Mapabundi, Tabucha Toki Haidana, Mayum the Leramdri. Mapabung Leramadi, Warisaki Serekadabado, Leram Drabanina, Jack Hektupaga, Yahin, Magi Matam Queen of Changludraba, Rumaduda, Tung the Tapna Hangduna Changli. Changlakpada, a Koibutu Maying, Kaishu Lamdi, a home Mayamdana, Mamasina, Majasigi Rumadubo, Tamirami. Yahin Waitaba, Awabamata, Maitung the Tahalati, Tapna, Pamung the Hiptain, Makutuna, Maraibak the Tamduna, Mamid Ushinduna, Nahakleringay, Hana Gumhana, Wakal Sidamo, Tamnarari. Pass. Helpline number 108. Ambulance siren. Lambi Kanachili.
ꯃꯟꯗꯦ ꯑꯣꯏꯕꯒꯤꯁꯨ ꯀꯥ ꯍꯦꯟꯅ ꯂꯝꯕꯤꯗꯨ ꯆꯤꯟꯕꯅꯤ ꯑꯗꯨ ꯀꯟꯅ ꯒꯥꯔꯤ ꯃꯌꯥꯝꯗꯨꯒꯤ ꯃꯔꯛꯇ ꯁꯣꯔꯣꯛꯀꯤ ꯅꯥꯀꯟꯗ ꯄꯣꯠꯐꯝ ꯃꯆꯥ ꯃꯆꯥ ꯊꯥꯗꯨꯅ ꯐꯝꯂꯤꯕꯤ ꯏꯃꯥ ꯏꯕꯦꯟꯁꯤꯡꯗꯨꯒꯤ ꯃꯔꯛꯇ ꯅꯨꯄꯥ ꯑꯅꯤꯗꯨ ꯀꯟꯅ ꯆꯦꯜꯂꯤꯕ ꯅꯨꯄꯥꯗꯨꯗꯤ ꯁꯣꯟꯅ ꯎꯔꯤ ꯍꯥꯟꯅ ꯆꯩꯔꯥ ꯈꯔ ꯐꯪꯈ꯭ꯔꯦ ꯇꯥꯏ ꯃꯥꯏꯊꯣꯡꯗꯨꯅ ꯇꯥꯟꯅꯔꯤꯕ ꯅꯨꯄꯥꯗꯨꯗꯤ ꯑꯁꯣꯛ ꯑꯄꯟ ꯎꯗꯦ ꯄꯣꯠꯐꯝ ꯐꯝꯗꯨꯅ ꯌꯦꯡꯗꯨꯅ ꯂꯩꯍꯧꯕ ꯑꯍꯟ ꯈꯔꯗꯨꯅ ꯀꯔꯤ ꯑꯃꯨꯛ ꯇꯧꯅꯔꯕꯖꯥꯠꯅꯣꯅꯦ ꯄꯣꯠꯀꯁꯤ ꯂꯣꯏꯅ ꯍꯦꯛꯇ ꯀꯥꯎꯊꯣꯛꯑꯕ ꯃꯈꯩ ꯇꯥꯟꯅꯔꯤꯕꯁꯤꯕꯣ ꯑꯗꯨ ꯀꯟꯅ ꯀꯩꯊꯦꯜꯗ ꯐꯨꯅ ꯆꯩꯅ ꯊꯣꯛꯄꯗꯣ ꯀꯅꯥꯃꯠꯇꯅ ꯊꯤꯡꯕ ꯎꯗꯦ ꯀꯨꯏꯗꯦ ꯋꯥꯔ ꯃꯥꯜꯂꯦ ꯌꯥꯍꯦꯟꯒꯤ ꯈꯨꯠꯇ ꯇꯥꯈ꯭ꯔꯦ ꯃꯔꯥꯏꯕꯛ ꯊꯤꯕ ꯅꯨꯄꯥꯁꯤꯃꯁꯨ ꯃꯈꯨꯠꯇꯨꯅ ꯂꯨꯃꯥꯡꯒꯤ ꯍꯨꯃꯥꯡ ꯆꯣꯠꯂꯕ ꯁꯝ ꯑꯗꯣ ꯇꯩꯊꯣꯛꯅ ꯍꯥꯏꯔꯤ ꯑꯩꯅ ꯍꯥꯏꯗ꯭ꯔꯣ ꯇꯧꯒꯅꯣꯅ ꯀꯩ ꯁꯥꯔꯦ I've already warned you but you didn't listen ꯑꯩ ꯁꯣꯏꯔꯦ ꯑꯃꯨꯛ ꯍꯟꯅ ꯇꯧꯔꯣꯏꯒꯦ ꯍꯟꯗꯛꯀꯤꯁꯤꯅ ꯑꯔꯣꯏꯕ ꯑꯣꯏꯔꯒꯦ ꯍꯟꯗꯛꯁꯤꯃꯈꯛꯇꯤ ꯅꯪ ꯑꯩꯕꯨ ꯉꯥꯛꯄꯤꯌꯨ ꯑꯩꯅ ꯅꯨꯃꯤꯠꯇꯨꯗ ꯍꯥꯏꯈ꯭ꯔꯕꯅꯤ ꯅꯨꯃꯤꯠꯇꯨꯅ ꯅꯪꯒꯤ ꯐꯥꯔꯁ ꯑꯦꯟ ꯂꯥꯁꯅꯤ ꯍꯥꯏꯗꯅ ꯁꯣ ꯎꯄꯥꯏ ꯂꯩꯇꯦ ꯑꯩꯒꯤ ꯃꯤꯡ ꯀꯥꯎꯈ꯭ꯔꯣ ꯅꯪꯁꯨ ꯁꯤ ꯍꯥꯏꯔꯒ ꯃꯥꯒꯤ ꯇꯨꯡꯗ ꯂꯩꯔꯤꯕ ꯅꯨꯄꯥ ꯃꯆꯥ ꯈꯔꯗꯨꯗ ꯏꯪꯒꯤꯠ ꯇꯧꯗꯨꯅ ꯅꯨꯄꯥꯗꯣ ꯒꯥꯔꯤꯗ ꯍꯥꯞꯀꯠꯈ꯭ꯔꯦ ꯃꯔꯥꯏꯕꯛꯇꯒꯤ ꯊꯣꯔꯛꯂꯤꯕ ꯏꯗꯣ ꯈꯛꯇ꯭ꯔꯦ ꯄꯣꯀꯦꯠꯇ ꯌꯥꯎꯔꯤꯕ ꯔꯨꯃꯥꯜꯗꯣ ꯂꯧꯊꯣꯛꯇꯨꯅ ꯃꯈꯨꯠ ꯑꯁꯣꯛꯄꯗꯨꯗ ꯌꯦꯠꯁꯤꯜꯂꯤꯉꯩ ꯅꯥꯀꯟ ꯑꯗꯨꯗ ꯈꯥꯝꯗꯨꯅ ꯂꯩꯔꯤꯕ ꯕꯁ ꯊꯣꯡꯅꯥꯎꯗꯨꯗꯒꯤ ꯏꯁꯤꯡ ꯃꯔꯛ ꯈꯔ ꯃꯁꯥꯗꯨꯗ ꯍꯩꯗꯔꯤ ꯁꯥꯎꯗꯨꯅ ꯂꯩꯔꯝꯕꯒ ꯑꯁꯣꯛꯄ ꯖꯒꯥꯗꯨꯗ ꯏꯁꯤꯡ ꯊꯦꯡꯉꯛꯄꯒꯤ ꯆꯤꯛꯄꯗꯨꯒ ꯑꯁꯥꯎꯕꯗꯣ ꯍꯤꯡꯒꯠꯈ꯭ꯔꯦ ꯊꯣꯡꯅꯥꯎꯗꯨꯗ ꯍꯟꯅꯐꯥꯎ ꯌꯦꯡꯗꯅ ꯃꯈꯣꯡ ꯂꯥꯎꯅ ꯊꯥꯡꯗꯨꯅ ꯕꯁꯇꯨꯗ ꯀꯥꯈꯠꯈꯤ ꯃꯥꯅ ꯊꯤꯔꯛꯏꯕ ꯕꯁꯇꯨꯒꯤ ꯋꯤꯟꯗꯣꯁꯤꯗ ꯐꯝꯂꯤꯕ ꯅꯨꯄꯤꯗꯨꯗꯤ ꯌꯦꯡꯗꯨꯅ ꯂꯥꯎꯔꯤ ꯍꯩ ꯅꯨꯃꯤꯠ ꯂꯣꯏꯁꯤꯟꯗ꯭ꯔꯦ ꯋꯥꯍꯩꯗꯣ ꯋꯤꯟꯗꯣꯁꯤꯗ ꯐꯝꯂꯤꯕ ꯅꯨꯄꯤꯗꯨꯅ ꯇꯠꯇꯨ ꯃꯉꯣꯟꯗ ꯌꯦꯡꯗꯨꯅ ꯂꯩꯔꯝꯕꯗꯨꯗ ꯇꯥꯁꯜꯂꯝꯕ ꯈꯨꯁꯥꯗꯣ ꯇꯞꯅ ꯊꯥꯗꯣꯔꯤ ꯑꯗꯨꯛ ꯏꯪꯅ ꯐꯖꯕ ꯅꯨꯄꯤ ꯑꯃ ꯌꯥꯍꯦꯟꯒꯤ ꯄꯨꯟꯁꯤꯗ ꯎꯈꯤꯗ꯭ꯔꯤ ꯍꯥꯏꯕ ꯌꯥꯏ ꯃꯁꯛꯇꯨ ꯈꯛ ꯎꯕꯗ ꯑꯅꯥꯕ ꯆꯩꯅꯥꯗꯨ ꯐꯥꯎꯕ ꯀꯥꯎꯈ꯭ꯔꯦ ꯀꯨꯂꯩ ꯀꯨꯆꯨꯅꯤ ꯃꯔꯥꯁꯤꯅ ꯄꯨꯡꯌꯣꯝ ꯌꯣꯝꯃꯒ ꯑꯗꯨꯛ ꯇꯨꯊꯅ ꯌꯦꯡꯉꯛꯄ ꯃꯤꯠꯌꯦꯡꯗꯣ ꯌꯥꯍꯦꯟ ꯃꯤꯠꯐꯝ ꯍꯣꯡꯕ ꯉꯝꯗ꯭ꯔꯤ ꯑꯗꯨꯛ ꯅꯨꯡꯁꯤꯕ ꯃꯃꯥꯏꯗꯨꯗ ꯍꯨꯃꯥꯡ ꯀꯥꯅ ꯏꯄꯥ ꯄꯥꯈꯠꯅ ꯌꯦꯡꯉꯛꯄꯅꯤ ꯃꯃꯥꯏꯗꯨꯗ ꯌꯦꯠꯀ ꯌꯧꯅ ꯇꯥꯔꯛꯂꯤꯕ ꯁꯝꯗꯣ ꯃꯈꯨꯠꯇꯨꯅ ꯂꯥꯝꯗꯨꯅ ꯍꯥꯏꯒꯠꯅꯕ ꯍꯣꯠꯅꯔꯤ ꯏꯄꯥ ꯄꯥꯈꯠꯅ ꯁꯤꯠꯇꯨꯗ ꯐꯝꯂꯤꯕ ꯅꯨꯄꯤꯗꯨꯅ ꯃꯈꯣꯜ ꯏꯇꯞ ꯇꯞꯅ ꯃꯔꯣꯜ ꯈꯣꯏꯔꯤ ꯍꯥꯏꯔꯤ ꯑꯩ ꯁꯣꯏꯈ꯭ꯔꯦ ꯀꯣꯛ ꯉꯥꯎꯋꯦꯅ ꯏꯁꯤꯡꯗꯣ ꯀꯣꯛꯇ ꯊꯥꯗꯕꯅꯤ ꯈꯨꯠꯁꯦ ꯆꯥꯝꯊꯣꯛꯀꯦꯅ ꯇꯧꯕꯗ ꯊꯣꯡꯅꯥꯎꯔꯣꯝꯗ ꯈꯔ ꯍꯩꯗꯣꯛꯈ꯭ꯔꯦ ꯋꯥꯍꯩ ꯈꯔꯗꯨ ꯇꯥꯔꯛꯄꯗ ꯑꯗꯨꯛ ꯁꯥꯎꯅ ꯂꯥꯛꯈꯤꯕ ꯅꯨꯄꯥꯗꯣ ꯃꯈꯣꯡ ꯊꯥꯡꯕ ꯊꯣꯛꯇ꯭ꯔꯕ ꯃꯒꯨꯝ ꯇꯨꯃꯤꯟ ꯂꯦꯞꯇꯨꯅ ꯂꯩ ꯑꯗꯨꯒ ꯅꯨꯄꯤꯗꯨꯗ ꯃꯃꯤꯠꯇꯨꯅ ꯆꯥꯒꯗꯕ ꯃꯈꯩ ꯌꯦꯡꯉꯒ ꯇꯞꯅ ꯍꯪꯂꯛꯏ ꯀꯥꯏꯗꯩꯅꯣ ꯅꯪ ꯃꯤꯁꯨ ꯃꯊꯪ ꯀꯥꯟꯅꯔꯛꯄꯅ ꯕꯁ ꯗ꯭ꯔꯥꯏꯚꯔꯅ ꯒꯥꯔꯤꯗꯨ ꯁ꯭ꯇꯥꯔꯠ ꯇꯧꯕ ꯍꯧꯔꯦ ꯑꯗꯨ ꯐꯥꯎꯕ ꯌꯥꯍꯦꯟ ꯃꯆꯤ ꯂꯦꯡꯗꯦ ꯍꯥꯟꯅꯗꯒꯤ ꯃꯆꯤ ꯂꯦꯡꯗ ꯃꯆꯤꯟꯗꯒꯤ ꯋꯥꯍꯪ ꯑꯃ ꯁꯪꯂꯤ ꯅꯃꯤꯡ ꯀꯩ ꯀꯧꯋꯦ ꯀꯥꯏꯗꯩꯅꯣ ꯅꯨꯄꯤꯗꯨꯗꯤ ꯏꯉꯛꯉꯛꯅ ꯌꯥꯍꯦꯟꯗ ꯌꯦꯡꯗꯨꯅ ꯂꯩ ꯅꯥꯀꯜꯗ ꯐꯝꯃꯤꯟꯅꯔꯤꯕ ꯃꯃꯥꯟꯅꯕꯤꯗꯨꯅ ꯇꯞꯅ ꯍꯥꯏꯔꯤ ꯏꯊꯤꯜ ꯍꯥꯏꯈ꯭ꯔꯣ ꯁꯠ ꯕꯁꯁꯦ ꯊꯧꯕ ꯍꯧꯔꯤ ꯉꯥꯎꯕ꯭ꯔꯥ ꯈꯪꯗꯦ ꯆꯨꯝꯗ꯭ꯔꯤꯡ ꯂꯦꯞꯄ ꯂꯩꯁꯤꯕꯣ ꯏꯊꯤꯜ ꯀꯧꯋꯦ ꯂꯩꯐꯝꯗꯤ ꯑꯔꯥꯞꯄꯗꯩꯅꯤ ꯕꯁꯇꯨ ꯊꯧꯕ ꯍꯧꯔꯛꯄꯗꯨꯗ ꯌꯥꯍꯦꯟ ꯒ꯭ꯌꯥꯟ ꯍꯥꯏꯐꯦꯠ ꯇꯥꯔꯛꯂꯒ ꯍꯣꯏ ꯃꯥꯏ ꯍꯥꯏꯔꯝꯗ ꯕꯁ ꯑꯗꯨꯗꯒꯤ ꯆꯦꯟꯊꯔꯛꯂꯦ ꯂꯝꯕꯤ ꯃꯇꯥꯏ ꯋꯥꯏꯗꯨꯗ ꯂꯦꯞꯇꯨꯅ ꯃꯈꯨꯠꯇꯨꯅ ꯃꯈ꯭ꯋꯥꯡꯗ ꯁꯧꯔꯒ ꯆꯠꯈ꯭ꯔꯤꯕ ꯕꯁꯇꯨ ꯌꯦꯡꯗꯨꯅ ꯂꯩꯍꯧꯏ ꯕꯁ ꯅꯝꯕꯔꯗꯨꯃꯁꯨ ꯆꯤꯟꯐꯥꯕꯨ ꯍꯧꯔꯤ ꯕꯁꯀꯤ ꯊꯣꯡꯅꯥꯎꯗꯒꯤ ꯍꯥꯏꯐꯦꯠ ꯂꯤꯊꯣꯛꯇꯨꯅ ꯌꯦꯡꯂꯛꯄ ꯃꯤꯠꯌꯦꯡꯗꯨ ꯌꯥꯍꯦꯟꯒꯤ ꯊꯃꯣꯏ ꯐꯥꯎꯅ ꯎꯈ꯭ꯔꯦ ꯄ꯭ꯔꯦꯖꯦꯟ ꯗꯦ ꯁꯦꯀꯦꯟ ꯐꯥꯗ ꯌꯦꯡꯉꯝꯕ ꯏꯊꯤꯜꯒꯤ ꯃꯤꯠꯌꯦꯡꯗꯣ ꯌꯥꯍꯦꯟ ꯉꯁꯤꯁꯨ ꯀꯥꯎꯗ꯭ꯔꯤ ꯇꯨꯝꯒꯦ ꯍꯥꯏꯅ ꯎꯁꯤꯜꯂꯝꯕ ꯃꯤꯠꯇꯣ ꯇꯞꯅ ꯄꯥꯡꯊꯣꯔꯒ ꯁꯤꯂꯤꯡ ꯐꯦꯟ ꯀꯟꯅ ꯎꯪꯉꯤꯕꯗꯨꯗ ꯌꯦꯡꯗꯨꯅ ꯂꯩꯔꯤꯉꯩ ꯊꯣꯡꯗꯨꯗ ꯅꯣꯡ ꯇꯧꯔꯛꯄꯗꯨꯗ ꯌꯥꯍꯦꯟ ꯒ꯭ꯌꯥꯟ ꯂꯥꯛꯏ ꯐꯨꯛ ꯍꯧꯒꯠꯇꯨꯅ ꯊꯣꯡꯗꯣ ꯍꯥꯡꯗꯣꯛꯏ ꯑꯗꯨ ꯀꯨꯏꯅ ꯎꯔꯨꯗ꯭ꯔꯕ ꯁꯛꯇꯝ ꯑꯃꯁꯨ ꯈꯨꯗꯛꯁꯤꯗ ꯌꯥꯍꯦꯟꯒꯤ ꯃꯥꯡꯗ ꯂꯦꯞꯂꯔꯤ ꯌꯥꯍꯦꯟ ꯏꯊꯥ ꯊꯥꯖꯗꯅ ꯃꯃꯥꯡꯗ ꯂꯦꯞꯂꯤꯕ ꯅꯨꯄꯤꯗꯨꯗ ꯀꯧꯏ ꯁꯅꯥ ꯄꯥꯎꯈꯨꯝ ꯑꯃ ꯄꯤꯗ ꯆꯤꯡꯁꯦꯜ ꯃꯄꯤꯔ ꯆꯦꯅ ꯌꯥꯍꯦꯟꯕꯨ ꯆꯤꯖꯤꯠ ꯄꯣꯜꯂꯒ ꯍꯤꯛ ꯂꯥꯎꯅ ꯀꯞꯊꯣꯔꯛꯏ ꯌꯥꯍꯦꯟ ꯆꯤꯡꯁꯦꯜꯅ ꯀꯣꯟꯖꯤꯜꯂꯛꯄꯗꯨꯗ ꯃꯁꯥꯗꯣ ꯍꯥꯏꯐꯦꯠ ꯂꯦꯡꯉꯤ ꯑꯗꯨꯒ ꯅꯨꯄꯤ ꯑꯗꯨꯒꯤ ꯃꯁꯝꯗꯨꯗ ꯇꯞꯅ ꯅꯥꯟꯊꯕꯤ ꯑꯗꯨꯒ ꯆꯤꯡꯁꯦꯜꯅ ꯀꯞꯄꯒ
ꯄꯦꯟꯗꯅ ꯉꯥꯡꯂꯤꯗꯣ ꯃꯥ ꯇꯥꯏ꯫ ꯀꯩꯒꯤꯅꯣ ꯅꯪꯅ ꯅꯃꯁꯨꯛ ꯌꯥꯝ ꯀꯜꯂꯤꯁꯤꯕꯣ? ꯆꯍꯤ ꯀꯌꯥꯅꯣ ꯅꯪꯅ ꯑꯩꯈꯣꯏ ꯃꯌꯥꯝ ꯊꯥꯗꯣꯛꯑꯒ ꯆꯠꯈ꯭ꯔꯤꯁꯦ? ꯑꯩ ꯀꯅꯥꯗ ꯋꯥꯔꯤ ꯁꯥꯔꯝꯒꯅꯤ ꯅꯪ ꯈꯪꯕ꯭ꯔꯥ? ꯀꯅꯥꯗ ꯑꯩ ꯑꯋꯥ ꯅꯨꯡꯉꯥꯏ ꯋꯥꯔꯤ ꯂꯤꯔꯝꯒꯅꯤ ꯅꯪ ꯈꯪꯉꯨ? ꯑꯩ ꯍꯣꯁꯄꯤꯇꯥꯜ ꯆꯠꯄꯁꯨ ꯀꯅꯥꯝꯇꯅ ꯂꯧꯕ ꯂꯥꯛꯄꯤꯗꯕꯅꯤ꯫ ꯑꯩ ꯏꯃꯥꯟꯅꯕ ꯑꯅꯤ ꯁꯨꯅ ꯂꯩꯇ꯭ꯔꯒ ꯅꯪ ꯑꯁꯨꯛ ꯂꯥꯏꯅ ꯑꯩꯈꯣꯏꯕꯨ ꯊꯥꯗꯣꯛꯑꯒ ꯆꯠꯄꯁꯦ ꯅꯪ ꯅꯨꯡꯉꯥꯏꯕ꯭ꯔꯥ? ꯅꯪ ꯆꯍꯤ ꯃꯔꯤꯁꯦ ꯑꯩ ꯀꯩꯁꯨꯝꯇ ꯅꯤꯡꯁꯤꯡꯗꯕ꯭ꯔꯥ? ꯅꯪ ꯀꯩꯁꯨꯝ ꯁꯪꯗ ꯂꯩꯔꯁꯨ ꯅꯨꯡꯉꯥꯏꯅ ꯂꯩꯕꯅꯤ ꯈꯪꯉꯤ꯫ ꯅꯪꯅ ꯉꯝꯗꯕ ꯂꯩꯇꯕꯅꯤ꯫ ꯑꯩ ꯀꯥꯎꯒꯦ ꯍꯥꯏꯔꯁꯨ ꯉꯝꯕꯅꯤ ꯅꯪꯗꯤ꯫ ꯑꯩ ꯅꯨꯡꯁꯤꯔꯨꯒꯦ ꯍꯥꯏꯔꯁꯨ ꯉꯝꯕꯅꯤ꯫ ꯑꯩ ꯍꯨꯟꯗꯣꯛꯀꯦ ꯍꯥꯏꯔꯁꯨ ꯂꯣꯏꯅ ꯉꯝꯕꯅꯤ꯫ ꯑꯩ ꯀꯅꯥꯒ ꯂꯩꯔꯝꯒꯅꯤ ꯀꯩ ꯇꯧꯔꯝꯒꯅꯤ ꯍꯥꯏꯕ ꯅꯪꯗꯤ ꯀꯩꯁꯨꯝꯇ ꯈꯟꯗꯕꯅꯤ꯫ ꯑꯩꯗꯤ ꯅꯣꯡꯃ ꯈꯛ ꯑꯣꯏꯔꯁꯨ ꯍꯔꯥꯎꯅ ꯅꯨꯡꯉꯥꯏꯅ ꯋꯥꯈꯜ ꯄꯣꯊꯥꯗꯅ ꯂꯩꯒꯦ ꯍꯥꯏꯕꯁꯦ ꯑꯩ ꯉꯝꯗꯕꯅꯤ꯫ ꯅꯪ ꯃꯤ ꯈꯠꯅꯔꯝꯒꯗ꯭ꯔꯥ? ꯀꯩ ꯆꯥꯔꯝꯒꯅꯤ? ꯀꯅꯥꯒ ꯄꯨꯜꯂꯒ ꯂꯩꯔꯝꯒꯅꯤ ꯍꯥꯏꯅ ꯑꯗꯨꯝ ꯑꯩ ꯈꯟꯕꯅꯤ꯫ ꯅꯪꯗꯤ ꯃꯤꯉꯣꯟꯗ ꯈꯛ ꯐꯠꯇꯕ ꯅꯠꯇꯦ, ꯑꯩꯉꯣꯟꯗꯐꯥꯎ ꯅꯪ ꯐꯠꯇꯕꯅꯤ ꯏꯕꯨꯡꯆꯥ꯫ ꯅꯨꯄꯤ ꯑꯃꯒꯤꯁꯨ ꯑꯩ ꯍꯦꯛꯇ ꯀꯥꯎꯊꯣꯛꯄ ꯉꯝꯃꯤ꯫ ꯅꯪꯅ ꯅꯨꯄꯤ ꯀꯣꯏꯕꯗꯣ ꯑꯩꯅ ꯀꯌꯥꯃꯨꯛ ꯌꯥꯝꯅ ꯌꯦꯠꯄꯒꯤꯅꯣ? ꯅꯁꯥꯅ ꯑꯗꯨꯛ ꯆꯥꯎꯕ ꯗꯤꯁꯤꯖꯟ ꯑꯃ ꯂꯧꯔꯒ ꯆꯍꯤ 5 ꯃꯌꯥꯝꯗꯒꯤ ꯇꯣꯉꯥꯟꯅ ꯂꯩꯕ ꯉꯝꯕꯁꯦ ꯅꯪ ꯈꯛꯇꯅꯦ ꯏꯕꯨꯡꯆꯥ꯫ ꯅꯪꯕꯨ ꯂꯥꯛꯂꯒ ꯑꯩ ꯐꯨꯒꯦ ꯍꯥꯏꯅ ꯈꯟꯕꯅꯤ, ꯑꯗꯨꯁꯨ ꯅꯪꯅ ꯅꯝꯗꯅ ꯑꯩꯕꯨ ꯀꯞꯍꯜꯂꯤ꯫ ꯌꯥꯍꯦꯟꯅ ꯃꯊꯥꯗꯒꯤ ꯆꯤꯡꯁꯦꯜꯕꯨ ꯇꯞꯅ ꯂꯧꯊꯣꯛꯄꯤꯔꯒ ꯍꯥꯏꯔꯛꯏ꯫ ꯆꯍꯤ 5 ꯈꯛꯁꯤ ꯎꯅꯔꯨꯗꯕꯗ ꯑꯉꯥꯡꯗꯧꯅ ꯇꯧꯔꯝꯃꯤꯁꯤ ꯀꯃꯥꯏꯅ ꯇꯧꯔꯤꯅꯣ? ꯑꯩꯈꯣꯏ ꯃꯌꯥꯝꯒꯤ ꯁꯅꯥꯗꯨꯔꯣ ꯁꯤꯕꯣ? ꯉꯥꯏꯈꯣ, ꯅꯪ ꯀꯅꯥꯒ ꯂꯩꯅꯣ? ꯄꯥꯕꯨꯡꯅ ꯊꯤꯜꯂꯛꯑꯝꯃꯦ꯫ ꯍꯩꯃꯥ, ꯀꯀꯥ ꯆꯠꯈ꯭ꯔꯕꯣ? ꯑꯩꯒꯁꯨ ꯑꯝꯇ ꯎꯅꯍꯧꯗ꯭ꯔꯕ? ꯍꯣꯔꯦꯟ ꯂꯥꯛꯀꯦ ꯍꯥꯏꯔꯝꯃꯦ꯫ ꯏꯃꯔꯖꯦꯟꯁꯤ ꯀꯦꯁ ꯑꯃ ꯂꯥꯛꯑꯦꯅ ꯌꯥꯗ꯭ꯔꯦ ꯆꯪꯉꯝꯕ꯫ ꯔꯨꯝꯗꯨꯒꯤ ꯊꯥꯔꯤꯕ ꯁꯣꯐꯥꯗꯨꯗ ꯑꯅꯤꯗ ꯐꯝꯊꯔꯒ ꯋꯥꯔꯤ ꯁꯥꯟꯅꯩ꯫ ꯅꯨꯡꯉꯥꯏꯔꯤꯕꯣ ꯁꯅꯥ? ꯅꯨꯡꯉꯥꯏꯇꯦ꯫ ꯑꯩ ꯀꯃꯥꯏꯅ ꯅꯨꯡꯉꯥꯏꯅ ꯂꯩꯗꯣꯏꯅꯣ? ꯅꯪꯁꯨ ꯀꯩꯁꯨꯝꯇ ꯍꯥꯏꯔꯝꯗꯦ ꯑꯩꯉꯣꯟꯗ꯫ ꯑꯩ ꯍꯧꯒꯠꯄ ꯉꯝꯒꯅꯤ ꯊꯥꯖꯔꯨꯗ꯭ꯔꯕꯅꯤ ꯁꯦꯡ꯫ ꯑꯋꯥꯕ ꯍꯥꯏꯕꯗꯣ ꯑꯩ ꯆꯍꯤ 4 ꯈꯪꯉꯤ꯫ ꯑꯩꯅ ꯋꯥꯈꯤꯕ ꯑꯗꯨꯃꯥꯏꯅ ꯃꯤꯁꯨ ꯂꯣꯏꯅ ꯋꯥꯔꯝꯒꯗ꯭ꯔꯥ? ꯁꯤ ꯈꯛꯇꯅꯤ ꯑꯩ ꯏꯁꯥꯅ ꯏꯁꯥꯗ ꯍꯪꯖꯈ꯭ꯔꯤꯁꯦ꯫ ꯏꯃꯥꯅ ꯄꯥꯕꯨꯡꯅ ꯍꯥꯏꯕ ꯏꯟꯈꯤꯗꯕꯁꯨ ꯃꯥꯒꯤꯅꯤ, ꯃꯥ ꯈꯛꯀꯤꯅꯤ ꯑꯩꯅ ꯁꯤ ꯌꯧꯅ ꯍꯧꯒꯠꯄ ꯉꯝꯗꯅ ꯂꯩꯈꯥ ꯇꯥꯔꯤꯁꯤꯁꯨ꯫ ꯌꯥꯍꯦꯟꯒꯤ ꯁꯤꯒꯨꯝꯕ ꯃꯑꯣꯡꯁꯤ ꯆꯤꯡꯁꯦꯜ ꯅꯨꯡꯉꯥꯏꯇꯦ ꯌꯦꯡꯕꯗ꯫ ꯌꯥꯍꯦꯟꯅ ꯁꯥꯎꯕ ꯎꯈ꯭ꯔꯦ, ꯌꯥꯍꯦꯟꯅ ꯅꯣꯛꯄ ꯎꯈ꯭ꯔꯦ, ꯌꯥꯍꯦꯟꯅ ꯍꯔꯥꯎꯕ ꯎꯈ꯭ꯔꯦ꯫ ꯅꯨꯄꯥꯁꯤꯒꯤ ꯃꯅꯨꯡ ꯃꯄꯥꯟ ꯁꯤꯟꯕ ꯊꯨꯡꯅ ꯈꯪꯕ ꯃꯤꯑꯣꯏ ꯑꯃꯈꯛ ꯍꯥꯏꯌꯨ ꯍꯥꯏꯔꯒꯗꯤ ꯆꯤꯡꯁꯦꯜꯅꯤ꯫ ꯑꯗꯨꯕꯨ ꯌꯥꯍꯦꯟꯒꯤ ꯁꯤꯒꯨꯝꯕ ꯗꯥꯎꯟ ꯆꯠꯄ, ꯊꯋꯥꯏ ꯅꯨꯡꯉꯥꯏꯇꯕ ꯃꯑꯣꯡ ꯑꯃꯗꯤ ꯆꯍꯤ 10 ꯍꯦꯟꯅ ꯇꯤꯟꯅꯔꯛꯄꯁꯤꯗ ꯎꯈꯤꯗ꯭ꯔꯤ꯫ ꯃꯤ ꯑꯃꯈꯛꯇꯒꯤ ꯁꯤ ꯌꯧꯅ ꯐꯤꯕꯝꯁꯨ ꯁꯣꯛꯈꯤꯕꯅꯤ꯫ ꯃꯇꯝꯗꯨꯗ ꯆꯤꯡꯁꯦꯜꯅ ꯑꯗꯨꯛ ꯂꯥꯛꯅ ꯐꯥꯅꯕ ꯉꯝꯗꯅ ꯊꯤꯡꯈꯤꯕꯗꯣ ꯃꯥꯅ ꯇꯥꯔꯝꯂꯒꯗꯤ ꯁꯤ ꯌꯧꯅ ꯂꯩꯈꯥꯗꯤ ꯇꯥꯔꯣꯏꯗꯕꯅꯤ꯫ ꯆꯤꯡꯁꯦꯜꯅ ꯊꯃꯣꯏ ꯁꯣꯛꯅ ꯋꯥꯔꯧꯈꯤꯕꯅꯤ, ꯃꯥꯒꯤ ꯋꯥꯔꯤꯕꯨꯅ ꯊꯋꯥ ꯁꯥꯗꯦ ꯍꯥꯏꯗꯅ꯫ ꯐꯅ ꯑꯣꯏꯗꯨꯅꯁꯨ ꯃꯥ ꯌꯥꯍꯦꯟꯕꯨꯗꯤ ꯏꯟꯊꯣꯛꯄ ꯉꯝꯗꯦ꯫ ꯆꯍꯤ 10ꯁꯤ ꯃꯃꯥꯟꯅꯕ ꯑꯃ ꯇꯤꯟꯅꯗ ꯑꯩꯗꯤ ꯌꯥꯍꯦꯟ ꯈꯛ ꯇꯤꯟꯅꯅꯤ ꯍꯥꯏꯅ ꯑꯣꯛ ꯈꯣꯡꯅ ꯅꯤꯡꯉꯥꯏꯗꯧꯅ ꯀꯞꯈꯤꯕ ꯅꯨꯄꯤꯗꯨꯁꯨ ꯆꯤꯡꯁꯦꯜꯅꯤ꯫ ꯄꯥꯎꯈꯨꯝ ꯑꯣꯏꯅ ꯋꯥ ꯑꯃꯗꯤ ꯈꯨꯝꯗ꯭ꯔꯤ, ꯈꯨꯝꯅꯤꯡꯉꯥꯏ ꯄꯥꯎꯈꯨꯝꯗꯤ ꯍꯥꯟꯅꯅ ꯄꯤꯈ꯭ꯔꯕꯅꯤ꯫ ꯆꯤꯡꯁꯦꯜ ꯋꯥꯔꯧꯕꯒꯤ ꯁꯛꯐꯝꯁꯨ ꯎꯠꯇꯦ꯫ ꯌꯥꯍꯦꯟꯗ ꯃꯨꯟꯅ ꯌꯦꯡꯗꯨꯅ ꯇꯨꯃꯤꯟꯅ ꯂꯩ꯫ ꯉꯥꯏꯍꯥꯛ ꯑꯅꯤꯗꯣ ꯇꯨꯃꯤꯟ ꯂꯨꯛꯊꯗꯨꯅ ꯂꯩꯔꯤꯉꯩ ꯌꯥꯍꯦꯟꯒꯤ ꯃꯃꯥ ꯆꯪꯂꯛꯇꯨꯅ ꯀꯧꯔꯛꯏ꯫ ꯍꯦꯟ, ꯆꯤꯡꯁꯦꯜ, ꯏꯃꯥꯅ ꯀꯣꯐꯤ ꯁꯦꯝꯃꯝꯃꯦꯅꯦ, ꯂꯥꯛꯑꯣ ꯂꯥꯛꯑꯣ꯫ ꯀꯧꯕ ꯇꯥꯃꯜꯂꯛꯇꯕꯗꯨꯗ ꯏꯃꯥ ꯀꯥꯔꯛꯏꯕꯅꯤ꯫ ꯌꯥꯝ ꯋꯥꯏ ꯁ꯭ꯇꯦꯔꯗ ꯀꯥꯕꯁꯦ, ꯀꯨꯝꯃꯛꯑꯣꯀꯣ꯫ ꯍꯣꯏ ꯏꯃꯥ, ꯂꯥꯛꯑꯒꯦ꯫ ꯌꯥꯍꯦꯟꯅ ꯆꯤꯡꯁꯦꯜꯗ ꯑꯣꯟꯁꯤꯜꯂꯤ꯫ ꯂꯥꯛꯑꯣ, ꯀꯣꯐꯤꯁꯤꯃ ꯊꯧꯔꯒ ꯏꯃꯥꯒ ꯋꯥꯔꯤꯁꯨ ꯉꯥꯏꯍꯥꯛ ꯁꯥꯟꯅꯧ꯫ ꯅꯨꯃꯤꯠꯇꯥꯒꯤ ꯍꯥꯏꯔꯅꯤ, ꯊꯤꯟꯕꯤꯔꯒꯦ꯫ ꯗ꯭ꯌꯨꯇꯤꯗꯤ ꯀꯃꯥꯏꯅ ꯇꯧꯔꯤ? ꯆꯤꯡꯁꯦꯜꯗꯣ ꯍꯧꯒꯠꯅ ꯍꯥꯃꯨꯅꯤ, ꯄꯥꯕꯨꯡꯁꯨ ꯄꯣꯊꯥꯅꯤꯡꯉꯦ ꯍꯥꯏ, ꯃꯁꯥꯁꯦ ꯈꯔ ꯁꯣꯟꯖꯤꯟꯕ ꯍꯦꯟꯖꯤꯜꯂꯦ꯫ ꯑꯩꯅꯗꯤ ꯍꯣꯁꯄꯤꯇꯥꯜ ꯆꯠꯂꯨꯔꯅꯨ ꯍꯥꯏꯕꯅꯤ, ꯇꯥꯗꯦ ꯀꯌꯥ꯫ ꯗꯣꯛꯇꯔꯅꯕꯨ ꯇꯨꯃꯤꯟ ꯂꯩꯕꯗꯤ ꯀꯥꯏ ꯍꯩꯅꯔꯅꯤ? ꯀꯌꯥꯝ ꯀꯨꯏꯔꯦ ꯑꯅꯥꯕ ꯃꯌꯥꯝꯁꯦ ꯌꯦꯡꯅꯕ ꯍꯣꯠꯅꯕꯗ ꯃꯁꯥꯒꯤ ꯑꯅꯥꯕ ꯐꯥꯎ ꯂꯣꯠꯁꯤꯜꯂ ꯊꯝꯃꯝꯃꯤꯁꯦ? ꯄꯥꯕꯨꯡꯗꯣ ꯑꯅꯥꯕ ꯍꯦꯟꯖꯤꯜꯂꯛꯀꯗ꯭ꯔꯥ ꯌꯥꯝ ꯄꯥꯈꯠꯂꯦ꯫ ꯈꯪꯗꯦ, ꯋꯥꯈꯜꯁꯤ ꯌꯥꯡꯅ ꯂꯩꯕ ꯉꯝꯗꯦ꯫ ꯀꯩꯁꯨ ꯇꯧꯔꯣꯏꯗ, ꯑꯩꯁꯨ ꯂꯥꯛꯑꯁꯤꯅꯤ, ꯀꯩꯅꯣꯝꯃ ꯂꯩꯕꯗ ꯑꯩꯉꯣꯟꯗ ꯍꯥꯟꯅ ꯈꯪꯍꯜꯂꯛꯎ꯫ ꯀ꯭ꯂꯥꯁ 1-2 ꯀꯥꯔꯛꯄꯗꯒꯤ ꯍꯧꯅ ꯑꯅꯤꯁꯤ ꯑꯁꯨꯛ ꯂꯨꯅ ꯇꯤꯟꯅꯔꯛꯄꯅꯤ꯫ ꯌꯥꯍꯦꯟꯗꯤ ꯑꯍꯣꯡꯕꯅ ꯄꯤꯛ ꯊꯜꯂꯦ ꯍꯥꯏꯕ ꯌꯥꯏ꯫ ꯃꯁꯥ ꯃꯊꯟꯇꯅ ꯌꯦꯡꯁꯤꯟꯕ ꯉꯝꯃꯔꯣꯏꯗꯕ ꯊꯕꯛ ꯀꯌꯥ ꯑꯃ ꯍꯣꯠꯅꯔꯤ꯫ ꯃꯌꯨꯝꯗ, ꯊꯕꯛ ꯃꯐꯝꯗ ꯃꯥꯒꯤ ꯃꯤ ꯆꯥꯏꯊꯣꯛꯇꯨꯅ ꯊꯝꯂꯤ꯫ ꯄꯤꯁꯛ ꯄꯤꯛꯂꯤꯉꯩꯗꯒꯤ ꯃꯃꯥ ꯃꯄꯥꯕꯨꯡꯅ ꯂꯨꯅ ꯌꯣꯛꯂꯛꯄꯅꯤ꯫ ꯋꯥꯡꯈꯩꯃꯌꯨꯝ ꯁꯥꯒꯩꯒꯤ ꯑꯃꯠꯇ ꯉꯥꯏꯔꯕ ꯏꯅꯤ꯫ ꯃꯆꯤꯟ ꯃꯅꯥꯎ ꯅꯥꯏꯇꯣꯝꯅꯤ꯫
Machi ama manau ama laiba nate. Masana masabu ka hena jiksinjaban, honajaban, karida soikini. Mamabu mapabungna karida penkiroi khana, asukuibu jahi se yingsinduna lakbani. Adobu yahin asukyamlabu jahi taruksida ahongbana pik thankibani. Karina, langna phanaba ngamkidraba nungsibaduna. Haiba ngang takidaba thamoidugi ningayaduna mana asigumba loknung amada takibani. Imung anisi mahausadagi ka hena luna dinai loine. Ngasidi imung anido ka hena harawi. Matam kuina may mutluraba imungdo mangalama lakpagum tawri. Chingsalgi mapabungna mabu lawba lakpada imung anido yauna. Yahingi laiba angang tarik nipanduga puna jak jara maso harang-harau jaminari. Numidangi athingbada mi amagi sindadraba matamda Yahindo magi balcony da thorklaga yang hanglaba atiyadu yengduna lei. Achikpa pambada miyoi ba hinaribani. Achikpada naidom lairaklabadi wakhal khalakpa hauna san. Kawge khanna khanna nosilaga thamkragi khanba warido among ningsinglai. Pass. Matam changna khankiba wakhaldudagi machi malengge khanba nupanati yahin. Matamang khankibani khalaga khankriba potuso phangdana toke khanba nupanati. Namdana ithilbu thiba hori. Thabak pumnamak manager wina lairiba belenda sina thokre. Mamasasi thabak ama tawrami haiba phau kawba yaure. Ithilgi lekaida nungtigi chatpa lepti. Nongma phadokti ui adubu ithilna mabu kiba manba mawong ama higi utpaduna ma nupisida wa ama haibadi haidri. Hana gumna hana ithiloigi lekaida yahin magi leiminariba upamacha singduga laktuna lambi matai wai tawna leiba hotel duda cha mamam thakise haidana leiringai ithilna kanna chenkibado magi manak nakna leiba angang amana uramale dahen ithil natro yahin do cha glass do tapna thamkraga hotel dudagi thoraktuna ithilna chenkiba maike duda inabhawi lakminariba angang singdo inagi khaludri Kishiyam na lapna chenba ngamoy khanbagira magi thokpa lehori. Yahin makongdo tamna thangduna sumlakpani. Ure khongrang khongdugi mayada ithilna lambiduda phamthaduna mapi tana angaubi wakhal choirabi nupiduda pendana wangang tawrambadu. Ithil makolduso masaktuso pungonoli. Lambida kana chali yengdana lebak khotuna sanaribi wakhal choirabi nupiduda kapna hari. Ima, nang musumay na tawgono habisi, kaya rakay ko hayno. Ay sibo kayo nung sidrabo na. Kaya daw bagino, nang nangaw piyori sibo. Kaya daw bagi, migi at chapola aga chari no ha. Ang hangdo na, nung natarap ko nang kayo na nabap hawdrabo ima. Nang buhay na tong batsaksi, chaway biyadisi. Ay sibo na pugpa, na chana trabo ima. Ang hawbi nang nagaygi, migi at chapon muli no. Ay ngon na hay ba kayo daw ina. Ay na isa uti ko makaiho na risi. Nang gini, ima, nang bugyan kita taro kinuge. Ithildo kapusilipti, makut kusado na, mamagi pambomda sisitay. Ang hawinag, nang mupatabase ay tingnan rin. Sasan pa ba, machanong siba kangi. Ano ka nang nasiro, ay suhingin rin. Wakal choy na bini, magi sangsara madihing jaribani. Machan pini haidana, mangunda purakpadudadi. Ngawraso makut halaktuna ithilbu phuwahori ithil makutsu handi kappadi lepdi angawbi mama machana lampaktugi manak nakna tawrido kanana sa sangaga yingsiludi khamdokpusu tawdi angawbi sibu hairika chatkiba ngaktani adubu yahendi makongani do thangdokpa ngamdri ithilgi manak tamna changaga manakta leptuna ithilbu kawi ithil hagolo phazana mine uraga phazade Ima say yumda pusalaga phazana wari sam. Idil ipapa kana leptuna uful tairaba phanekto kanthokduna mamaida tarakriba mapido taithoknaba khonei mamadu se chenkre karaidona mo Idil chatkhige tawbaga yahena ngaikho Idil khumde thanglamba khongdudi lepi nongmuta yahena ngangbada tadribani adubu ngasidi kanana insilakpa wakhaldano
ꯌꯥꯍꯦꯟꯅ ꯉꯥꯏꯈꯣ ꯍꯥꯏꯔꯤꯗꯣ ꯃꯔꯝ ꯃꯣꯛꯄ ꯑꯉꯥꯡ ꯑꯃꯗꯧꯅ ꯂꯦꯞꯇꯨꯅ ꯂꯩ꯫ ꯑꯩ ꯀꯩꯁꯨ ꯑꯍꯦꯟꯕ ꯍꯥꯏꯔꯣ, ꯑꯁꯤꯗ ꯂꯥꯛꯑꯣ꯫ ꯃꯥꯅ ꯃꯥꯡ ꯊꯥꯗꯨꯅ ꯆꯠꯄ ꯍꯧꯏ꯫ ꯏꯊꯤꯜꯁꯨ ꯃꯇꯨꯡ ꯏꯟꯅꯩ꯫ ꯗꯨꯀꯥꯟ ꯃꯆꯥ ꯑꯃ ꯂꯩꯕꯗꯨꯗꯒꯤ ꯏꯁꯤꯡ ꯕꯣꯇꯜ ꯑꯃ ꯂꯧꯗꯨꯅ ꯌꯥꯍꯦꯟꯅ ꯕꯣꯇꯜ ꯃꯈꯨꯝꯗꯣ ꯍꯥꯡꯗꯣꯛꯄꯤꯔꯒ ꯄꯤꯔꯛꯏ꯫ ꯏꯁꯤꯡ, ꯁꯤ ꯈꯔ ꯊꯛꯆꯤꯜꯂꯣ, ꯑꯗꯨꯒ ꯁꯣꯔꯗꯣ ꯑꯝꯇ ꯐꯖꯅ ꯍꯣꯟꯗꯣꯛ꯫ ꯏꯊꯤꯜꯁꯨ ꯑꯔꯥꯝ ꯈꯧꯔꯥꯡꯕ ꯄꯣꯛꯂꯝꯕꯗꯣ ꯏꯁꯤꯡꯗꯨꯅ ꯉꯥꯏꯍꯥꯛꯇꯪ ꯑꯣꯏꯔꯕꯁꯨ ꯐꯍꯟꯅꯤ ꯈꯟꯅ ꯌꯥꯍꯦꯟꯅ ꯄꯤꯔꯛꯂꯤꯕꯗꯨ ꯊꯩ꯫ ꯏꯃꯥꯔꯣ ꯍꯧꯖꯤꯛꯀꯤꯗꯣ? ꯀꯌꯥꯝ ꯀꯨꯏꯔꯒꯦ ꯋꯥꯈꯜ ꯐꯖꯅ ꯇꯥꯗꯕ? ꯀꯨꯏꯔꯦ, ꯑꯩꯅ ꯄꯤꯛꯏꯉꯩꯗꯒꯤꯅꯤ꯫ ꯗꯣꯛꯇꯔꯗꯒ ꯑꯝꯇ ꯌꯦꯡꯗ꯭ꯔꯕꯣ? ꯌꯦꯡꯗꯦ, ꯌꯦꯡꯉꯒ ꯀꯔꯤ ꯀꯥꯟꯅꯒꯗ꯭ꯔꯥ? ꯍꯥꯏꯐꯦꯠ ꯌꯦꯡꯊꯣꯛꯁꯤꯗꯅ꯫ ꯌꯦꯡꯉꯣꯏ, ꯑꯉꯥꯎꯕꯤ ꯑꯣꯏꯕꯅ ꯍꯦꯟꯅ ꯄꯛꯆꯈ꯭ꯔꯦ, ꯂꯩꯖꯁꯅꯨ ꯁꯨꯃꯥꯏꯅꯁꯨ꯫ ꯏꯊꯤꯜꯒꯤ ꯋꯥꯗꯣ ꯇꯥꯔꯒ ꯌꯥꯍꯦꯟꯗꯣ ꯃꯃꯥꯏ ꯂꯩꯊꯣꯛꯇꯨꯅ ꯑꯀꯣꯏꯕꯗꯨꯗ ꯍꯥꯏꯐꯦꯠ ꯌꯦꯡꯂꯒ ꯇꯞꯅ ꯍꯥꯏꯔꯤ꯫ ꯑꯩ ꯅꯨꯡꯇꯤꯒꯤ ꯅꯣꯏ ꯂꯩꯀꯥꯏꯁꯤꯗ ꯂꯥꯛꯏꯁꯦ ꯅꯪ ꯀꯩꯒꯤꯅꯣ ꯈꯪꯕ꯭ꯔꯥ? ꯂꯥꯛꯀꯅꯨ ꯍꯌꯦꯡꯈꯩꯗꯤ, ꯃꯤꯅ ꯑꯩ ꯆꯨꯝꯅꯁꯨ ꯍꯥꯏꯅꯔꯣꯏ, ꯑꯩ ꯆꯠꯂꯒꯦ꯫ ꯋꯥ ꯑꯁꯤꯃꯈꯛ ꯍꯥꯏꯔꯝꯂꯒ ꯏꯊꯤꯜ ꯃꯈꯣꯡꯗꯣ ꯒꯝ ꯒꯝ ꯊꯥꯡꯉꯒ ꯆꯠꯈꯤ꯫ ꯌꯥꯍꯦꯟ ꯋꯥ ꯐꯥꯎꯕ ꯉꯥꯡꯕ ꯂꯣꯏꯁꯤꯜꯍꯧꯗꯦ꯫ ꯃꯤꯒꯤ ꯂꯩꯀꯥꯏꯅꯤꯅ ꯃꯥ ꯏꯊꯤꯜꯒꯤ ꯃꯇꯨꯡꯁꯨ ꯏꯟꯅꯔꯨꯗ꯭ꯔꯤ ꯑꯃꯨꯛ ꯍꯟꯅ꯫ ꯂꯦꯞꯇꯨꯅ ꯇꯨꯃꯤꯟ ꯆꯠꯈ꯭ꯔꯤꯕ ꯅꯨꯄꯤꯗꯨꯕꯨ ꯌꯦꯡꯗꯨꯅ ꯂꯩꯍꯧꯏ꯫